ꯍꯦꯜꯂꯣ ꯑꯦꯕ꯭ꯔꯤꯋꯥꯟ, ꯃꯌꯥꯝ ꯅꯨꯡꯉꯥꯏꯅꯔꯤꯕꯣ? ꯉꯁꯤꯗꯤ ꯌꯥꯝꯅ ꯑꯍꯥꯎꯕ ꯉꯥꯒꯤ ꯃꯊꯦꯜ ꯑꯃ ꯄꯨꯗꯨꯅ ꯂꯥꯛꯑꯦ ꯃꯌꯥꯝ꯫ ꯑꯗꯨꯁꯨ ꯑꯩꯅ ꯁꯕꯖꯤ ꯃꯌꯥꯝ ꯍꯥꯞꯆꯜꯂꯒ ꯊꯣꯡꯕꯅꯤꯀꯣ꯫ ꯁꯕꯖꯤ ꯌꯥꯝꯅ ꯍꯥꯞꯆꯟꯕꯁꯦ ꯃꯌꯥꯝ ꯍꯩꯅꯕꯁꯨ ꯌꯥꯎꯏ, ꯍꯩꯅꯗꯕꯁꯨ ꯌꯥꯎꯏ꯫ ꯑꯗꯣ ꯐꯨꯜꯀꯣꯕꯤꯁꯦ ꯃꯇꯝꯅꯤꯅ ꯌꯥꯝꯅꯁꯨ ꯐꯖꯩꯗꯅꯀꯣ꯫ ꯑꯗꯣ ꯐꯨꯜꯀꯣꯕꯤꯇ ꯅꯠꯇꯅ ꯑꯇꯣꯞ ꯑꯇꯣꯞꯄ ꯁꯕꯖꯤ ꯃꯌꯥꯝ ꯍꯥꯞꯆꯟꯗꯣꯏꯅꯤ꯫ ꯑꯗꯨꯗꯤ ꯑꯩꯅ ꯍꯥꯞꯀꯗꯕ ꯁꯕꯖꯤꯁꯤꯡꯗꯣ ꯁꯤꯗ ꯂꯣꯏꯅ ꯁꯦꯝꯗꯅ ꯔꯦꯗꯤ ꯑꯣꯏꯔꯒ ꯂꯩꯔꯦ꯫ ꯑꯗꯣ ꯐꯨꯜꯀꯣꯕꯤꯒꯁꯤꯗꯤ ꯌꯥꯝ ꯁꯦꯡꯅ ꯆꯥꯝꯕꯩ ꯃꯊꯧ ꯇꯥꯏꯀꯣ꯫ ꯑꯗꯣ ꯑꯩ ꯁꯤꯁꯦ ꯐꯨꯜꯀꯣꯕꯤꯒ ꯑꯣꯜꯀꯣꯕꯤꯒꯁꯦ ꯁꯦꯡꯅ ꯇꯧꯅ ꯆꯥꯝꯊꯣꯛꯑꯦ꯫ ꯆꯥꯝꯊꯣꯛꯑꯒ ꯁꯕꯖꯤ ꯄꯨꯝꯅꯃꯛꯁꯦ ꯔꯦꯗꯤ ꯇꯧꯔꯒ ꯂꯩꯔꯦ ꯃꯌꯥꯝ꯫ ꯃꯌꯥꯝꯗꯤ ꯍꯩꯅꯕ꯭ꯔꯥ ꯁꯨꯃꯥꯏꯅ ꯁꯕꯖꯤ ꯌꯥꯝꯅ ꯍꯥꯞꯆꯜꯂꯒ ꯊꯣꯡꯕꯁꯦ? ꯑꯗꯣ ꯁꯕꯖꯤꯁꯤꯗꯤ ꯌꯥꯝꯃꯤ, ꯍꯥꯞꯇꯣꯔꯤꯕ ꯃꯆꯜꯁꯦ ꯌꯥꯝꯖꯔꯒꯁꯨ ꯑꯃꯠꯇ ꯇꯣꯏꯗꯅ ꯊꯣꯡꯗꯣꯔꯤꯅꯦꯕꯀꯣ꯫ ꯑꯗꯣ ꯌꯦꯡꯉꯁꯤ, ꯉꯥꯁꯦ ꯊꯣꯡꯅꯕꯒꯤꯅꯦ ꯍꯥꯏꯗꯅ ꯁꯤꯒ ꯑꯩ ꯉꯥꯗꯤ ꯍꯥꯟꯅꯅ ꯉꯧꯊꯣꯛꯑ ꯊꯝꯈ꯭ꯔꯦ꯫ ꯉꯥ ꯉꯧꯊꯣꯛꯈꯤꯕ ꯊꯥꯎꯗꯣ, ꯑꯗꯨꯒ ꯑꯩꯅ ꯁꯤꯒ ꯄꯥꯁꯐꯣꯔꯣꯟ, ꯍꯥꯏꯗꯤ ꯃꯦꯊꯤꯒ ꯖꯤꯔꯥꯒ ꯍꯥꯞꯆꯜꯂꯒ ꯉꯧꯔꯦ꯫ ꯑꯗꯨꯒ ꯇꯤꯜꯍꯧ ꯈꯔ ꯑꯃꯁꯨ ꯉꯧꯔꯦꯀꯣ꯫ ꯇꯤꯜꯍꯧꯁꯦ ꯈꯔ ꯃꯨꯜꯂꯛꯑꯕ ꯃꯇꯝꯗꯣ, ꯑꯗꯨꯒ ꯑꯩꯅ ꯆꯅꯝ ꯁꯨꯒꯥꯏꯔꯒ ꯊꯝꯃꯤ, ꯑꯗꯨꯁꯨ ꯍꯥꯞꯄꯅꯤ꯫ ꯑꯗꯨꯒ ꯑꯩꯈꯣꯏ ꯆꯅꯝ ꯑꯇꯦꯛꯄꯗꯣ, ꯑꯗꯨꯗꯤ ꯍꯧꯖꯤꯛ ꯑꯩꯉꯣꯟꯗ ꯑꯃꯨꯛ ꯈꯨꯗꯣꯡ ꯆꯥꯗꯦ, ꯑꯗꯨꯗꯨꯅ ꯆꯅꯝꯁꯦ ꯑꯀꯪꯕ ꯑꯣꯏꯅ ꯍꯥꯞꯇꯣꯏꯅꯤ꯫ ꯑꯗ ꯑꯩꯒꯤ ꯅꯤꯄꯥꯗꯤꯀꯣ, ꯆꯅꯝꯁꯤꯡ ꯍꯥꯞꯄ ꯉꯥ ꯊꯣꯡꯕꯁꯦ ꯁꯤꯅ ꯃꯥ ꯍꯩꯅꯖꯩꯌꯦꯕꯀꯣ꯫ ꯑꯗꯨꯗꯨꯅ ꯑꯩ ꯆꯅꯝꯁꯦ ꯁꯨꯝ ꯈꯔ ꯈꯔ ꯃꯥ ꯍꯥꯞꯄꯦ꯫ ꯑꯗꯨꯒ ꯆꯅꯝꯁꯤ ꯑꯃꯨꯛ ꯊꯥꯗꯔꯒ, ꯍꯧꯖꯤꯛ ꯆꯅꯝꯁꯦ ꯑꯀꯪꯕꯅꯤꯀꯣ, ꯊꯥꯗꯔꯦ꯫ ꯑꯗꯨꯒ ꯀꯣꯟꯅ ꯁꯤꯡ ꯈꯤꯇꯪ ꯑꯃꯁꯨ ꯍꯥꯞꯀꯦ꯫ ꯁꯤꯡꯁꯦ ꯌꯥꯝꯅ ꯍꯥꯞꯆꯤꯟꯗ꯭ꯔꯦꯀꯣ꯫ ꯑꯗꯣ ꯑꯩꯅ ꯑꯍꯥꯟꯕꯗ ꯍꯤꯡꯁꯨ ꯈꯖꯤꯛ ꯑꯃ ꯆꯥꯏꯁꯤꯟꯒꯦꯕꯀꯣ, ꯍꯤꯡꯁꯨ ꯍꯥꯏꯐꯦꯠ ꯑꯃ ꯍꯥꯞꯄ꯫ ꯑꯗꯨꯒ ꯁꯨꯃꯥꯏꯅ ꯇꯧꯅ ꯑꯩꯅ ꯉꯧꯔꯤꯕ ꯃꯁꯂꯥꯁꯦ ꯈꯔ ꯉꯧꯁꯤꯜꯂꯦ, ꯃꯨꯟꯖꯜꯂꯦ ꯍꯥꯏꯕ ꯀꯥꯟꯗꯣ, ꯑꯗꯨꯒ ꯑꯩ ꯑꯍꯥꯟꯕꯗ ꯑꯥꯂꯨꯁꯦ ꯑꯣꯏꯅ ꯍꯥꯞꯆꯤꯜꯂꯦꯕꯀꯣ꯫ ꯑꯗꯣ ꯊꯣꯡꯒꯗꯕ ꯁꯕꯖꯤ ꯄꯨꯝꯅꯃꯛꯁꯦ ꯂꯣꯏꯅ ꯍꯥꯞꯆꯤꯜꯂꯒ ꯊꯣꯡꯕꯗꯣ ꯑꯗꯨꯃꯥꯏꯅ ꯅꯠꯇꯦ, ꯄꯨꯟꯅ ꯉꯧꯃꯤꯟꯅꯔ ꯊꯣꯡꯕꯗꯣ ꯑꯗꯨ ꯅꯠꯇꯦꯕ ꯑꯩꯅ ꯊꯣꯡꯗꯣꯏꯁꯦ꯫ ꯑꯗꯨꯒ ꯍꯧꯖꯤꯛꯀꯣ ꯊꯨꯝ ꯈꯔ ꯍꯥꯞꯆꯤꯜꯂꯦ꯫ ꯊꯨꯝꯁꯦ ꯆꯥꯒꯗꯕ ꯆꯥꯡꯁꯦ ꯑꯃꯨꯛꯇ ꯁꯨꯝ ꯄꯨꯟꯅ ꯍꯥꯞꯆꯤꯟꯈ꯭ꯔꯦꯀꯣ꯫ ꯊꯨꯝꯁꯦ ꯍꯥꯞꯆꯤꯜꯂꯒꯗꯤ ꯑꯥꯂꯨꯁꯦ ꯃꯔꯩ ꯃꯨꯟꯅ ꯃꯨꯜꯂꯦ, ꯑꯗ ꯍꯥꯎꯁꯨ ꯍꯥꯎꯔꯦ, ꯍꯦꯟꯖꯥꯡꯅꯁꯨ ꯃꯨꯜꯂꯦ꯫ ꯑꯗꯨꯅꯤ꯫ ꯑꯗꯨꯒ ꯑꯩꯅ ꯍꯥꯞꯀꯗꯕ ꯃꯁꯂꯥ ꯍꯥꯏꯉꯩꯒꯤꯁꯤꯒ ꯇꯦꯡꯀꯣꯠ ꯑꯃꯗ ꯏꯁꯤꯡ ꯈꯔ ꯂꯧꯔꯒꯅꯦ, ꯌꯥꯏꯉꯪ, ꯖꯤꯔꯥ, ꯃꯣꯔꯣꯛ ꯑꯁꯤꯇꯅꯤ ꯃꯁꯂꯥ ꯍꯥꯏꯕꯕꯨꯀꯣ꯫ ꯑꯗꯣ ꯐꯖꯅ ꯇꯧꯅ ꯆꯥꯃꯁꯅ ꯅꯩꯈꯥꯏꯔꯒ ꯑꯩꯅ ꯅꯥꯀꯟꯗ ꯊꯤꯠꯂꯒ ꯊꯝꯕꯅꯦꯕꯀꯣ꯫ ꯑꯁꯤ ꯊꯤꯠꯂꯒ ꯊꯝꯕꯁꯦ, ꯑꯁꯤꯁꯦ ꯉꯁꯥꯏ ꯑꯥꯂꯨ ꯉꯧꯕꯗꯣ, ꯑꯗꯨꯒ ꯍꯥꯞꯆꯤꯜꯂꯒ ꯑꯃꯨꯛ ꯃꯁꯂꯥꯁꯦ ꯊꯥꯎꯁꯤꯒ ꯉꯥꯏꯍꯥꯛ ꯉꯧꯃꯤꯟꯅꯔꯅꯤ꯫ ꯃꯁꯂꯥꯁꯦ ꯃꯔꯩ ꯃꯨꯟꯅ ꯉꯧꯔꯅꯤꯀꯣ꯫ ꯃꯁꯂꯥ ꯃꯔꯩ ꯃꯨꯟꯅ ꯉꯧꯕ ꯍꯥꯏꯅ ꯀꯥꯅꯕꯩꯗꯤ ꯉꯧꯗꯣꯏ ꯅꯠꯇꯦꯕꯀꯣ꯫ ꯑꯗꯣ ꯐꯥꯏꯅꯦꯜꯂꯤ ꯃꯁꯂꯥ ꯁꯦꯝꯕꯁꯦ ꯂꯣꯏꯔꯦ꯫ ꯑꯗꯣ ꯍꯥꯞꯆꯤꯜꯂꯁꯤ ꯍꯧꯖꯤꯛ꯫ ꯑꯁꯨꯃꯥꯏꯅ ꯍꯥꯞꯆꯤꯜꯂꯦ꯫ ꯃꯌꯥꯝꯁꯨ ꯁꯨꯃꯥꯏꯅ ꯊꯣꯡꯕ꯭ꯔꯥ? ꯃꯥꯏ ꯃꯥꯏ ꯑꯄꯥꯝꯕ ꯃꯇꯨꯡ ꯏꯟꯅ ꯊꯣꯡꯕꯅꯤ꯫ ꯑꯩꯅ ꯊꯣꯡꯖꯕꯗꯨꯁꯨ ꯃꯌꯥꯝꯗ ꯁꯨꯝ ꯁꯤꯌꯔ ꯇꯧꯖꯔꯤꯅꯤꯀꯣ, ꯃꯌꯥꯝ ꯑꯗꯨ ꯌꯦꯡꯃꯤꯟꯅꯁꯤ꯫ ꯑꯗꯨꯒ ꯍꯧꯖꯤꯛ ꯑꯥꯂꯨꯁꯤꯅ ꯈꯔ ꯉꯥꯏꯍꯥꯛ ꯉꯧꯔꯕ ꯃꯇꯨꯡꯗ ꯍꯧꯖꯤꯛ ꯑꯣꯜ ꯀꯣꯕꯤꯗꯣ, ꯑꯣꯜ ꯀꯣꯕꯤꯁꯤ ꯑꯃꯨꯛ ꯍꯥꯞꯆꯤꯜꯂꯁꯤꯀꯣ꯫ ꯑꯣꯜ ꯀꯣꯕꯤꯁꯤ ꯌꯥꯝꯅ ꯅꯧꯔꯤ ꯑꯣꯏꯔꯒꯁꯨ ꯃꯥꯒꯤ ꯊꯥꯎꯒꯤ ꯑꯃꯨꯛꯁꯨ, ꯊꯥꯎꯒ ꯂꯣꯏꯅꯅ ꯃꯥꯒꯤ ꯃꯍꯥꯎꯗꯣ ꯆꯪꯅꯕꯒꯤ ꯍꯥꯏꯅ ꯍꯥꯟꯅ ꯍꯥꯞꯆꯤꯜꯂꯦ꯫ ꯑꯥꯂꯨ ꯍꯥꯞꯄꯒ ꯑꯣꯜ ꯀꯣꯕꯤꯁꯦ ꯍꯥꯟꯅ ꯍꯥꯞꯆꯤꯜꯂꯦꯀꯣ꯫ ꯑꯗꯨꯒ ꯑꯇꯩꯁꯨ ꯁꯕꯖꯤ ꯃꯌꯥꯝ ꯍꯥꯞꯄꯛꯈꯤꯅꯤꯀꯣ꯫ ꯉꯥꯗꯣ ꯁꯤꯗ ꯉꯧꯊꯣꯛꯑꯒ ꯊꯝꯕꯅꯤ꯫ ꯑꯗꯣ ꯑꯁꯤꯗꯒꯤ ꯍꯥꯟꯅ ꯑꯩꯅ ꯍꯥꯞꯇꯣꯏꯁꯦ ꯑꯩꯈꯣꯏꯒꯤ ꯃꯀꯣꯛꯀꯨꯝꯕ ꯃꯈꯖꯥꯏꯒꯨꯝꯕꯁꯦ ꯁꯤ ꯍꯥꯟꯅ ꯍꯥꯞꯆꯤꯜꯂꯅꯦꯕꯀꯣ꯫ ꯑꯗꯣ ꯉꯄꯥꯏꯁꯤꯗꯤ ꯃꯔꯨ ꯌꯥꯝ ꯌꯥꯎꯒꯜꯂꯤꯕꯀꯣ꯫ ꯑꯗꯣ ꯊꯣꯡꯗꯣꯔꯤꯕ ꯉꯄꯥꯏ ꯊꯣꯡꯕꯁꯦ ꯍꯥꯏꯗꯤ ꯉꯥꯁꯦ ꯇꯣꯏꯍꯟꯗꯅꯁꯨ ꯊꯣꯡꯗꯣꯏꯅꯤ꯫ ꯀꯩꯅꯣꯗꯤ ꯃꯥꯗꯤ ꯃꯔꯨ ꯌꯥꯝ ꯌꯥꯎꯕꯅꯤꯅ ꯇꯣꯏꯔꯗꯤ ꯏꯟꯁꯥꯡꯗꯣ ꯍꯥꯎꯔꯔꯣꯏ, ꯆꯥꯕ ꯉꯝꯃꯔꯣꯏꯕ ꯃꯔꯨꯗꯨꯅꯀꯣ꯫ ꯑꯗꯨꯗꯨꯅ ꯑꯩ ꯃꯈꯣꯡ ꯃꯔꯨꯁꯦ ꯍꯥꯞꯆꯤꯜꯂꯒꯁꯨ ꯇꯣꯏꯗꯕꯤꯗ ꯊꯣꯡꯉꯅꯤ꯫ ꯊꯣꯡꯒꯗꯕ ꯉꯥ ꯃꯇꯨꯝ ꯈꯔꯁꯤꯒ ꯈꯥꯏꯗꯣꯛꯍꯧꯔꯦ꯫ ꯉꯥꯗꯣ ꯌꯥꯝꯕꯅꯤꯅ ꯂꯣꯏꯅꯗꯤ ꯊꯣꯡꯗ꯭ꯔꯦꯕꯀꯣ꯫ ꯑꯗꯣ ꯍꯧꯖꯤꯛ ꯑꯁꯤꯁꯦ ꯌꯦꯡꯉꯁꯤ꯫ ꯑꯁꯤ ꯉꯥꯏꯍꯥꯛ ꯃꯀꯣꯛ ꯃꯔꯨꯁꯦ ꯉꯧꯕꯁꯦ ꯉꯥꯏꯍꯥꯛ ꯉꯧꯔꯦ, ꯊꯣꯠꯊꯔꯦ, ꯃꯨꯟꯊꯔꯦ ꯍꯥꯏꯕ ꯀꯥꯟꯗꯣ, ꯑꯗꯨꯒ ꯑꯩꯅ ꯍꯥꯞꯀꯗꯕ ꯏꯟꯖꯥꯡꯒꯤ ꯏꯁꯤꯡꯒꯤ ꯃꯍꯤꯒꯤ ꯆꯥꯡꯁꯦ ꯑꯁꯤꯁꯦ ꯈꯔ ꯑꯩ ꯍꯥꯞꯆꯤꯜꯂꯅꯤ꯫ ꯑꯥꯂꯨꯁꯤꯅ ꯍꯥꯏꯐꯦꯠ ꯃꯨꯜꯂꯛꯄꯗꯣ ꯑꯗꯨ ꯐꯥꯎꯕꯗ ꯉꯧꯃꯤꯟꯅꯔꯦ꯫ ꯑꯗꯨꯒ ꯍꯧꯖꯤꯛ ꯑꯁꯤꯒ ꯏꯁꯤꯡꯁꯦ ꯍꯥꯞꯄꯅꯦꯕꯀꯣ꯫ ꯏꯁꯤꯡꯁꯦ ꯍꯥꯞꯄꯒ ꯑꯇꯩ ꯁꯕꯖꯤꯁꯨ ꯃꯌꯥꯝ ꯑꯃ ꯂꯩꯔꯤꯀꯣ, ꯐꯨꯜꯀꯣꯕꯤ, ꯃꯇꯔ ꯃꯌꯥꯝ ꯂꯩ, ꯃꯈꯜ ꯃꯈꯜꯒꯤ ꯁꯕꯖꯤ ꯌꯥꯝꯃꯤ ꯑꯩꯅ ꯉꯁꯤ ꯍꯥꯞꯄꯒ ꯊꯣꯡꯉꯤꯁꯦ ꯃꯌꯥꯝ꯫ ꯑꯗꯣ ꯌꯦꯡꯁꯤ, ꯉꯥꯏꯍꯥꯛ ꯉꯧꯔꯦꯀꯣ꯫ ꯉꯧꯔꯒ ꯍꯧꯖꯤꯛ ꯑꯁꯤꯁꯦ ꯑꯩꯅ ꯉꯁꯥꯏ ꯃꯁꯂꯥ ꯊꯤꯠꯈꯤꯕ ꯇꯦꯡꯀꯣꯠꯇꯣ ꯑꯗꯨꯒ ꯏꯁꯤꯡ ꯈꯔ ꯔꯦꯗꯤ ꯇꯧꯔꯒ ꯊꯝꯃꯤ꯫ ꯑꯁꯤꯒꯤ ꯃꯍꯤꯁꯤ ꯑꯃꯨꯛ ꯍꯥꯞꯆꯜꯂꯦ꯫ ꯁꯨꯃꯥꯏꯅ ꯀꯌꯥꯃꯨꯛ ꯌꯥꯝ ꯂꯥꯡꯍꯟꯒꯗꯕꯅꯣ ꯑꯗꯨꯒꯤ ꯆꯥꯡꯗ ꯇꯧꯔꯒ ꯑꯩꯅ ꯑꯃꯨꯛꯇ ꯂꯣꯏꯅ ꯍꯥꯞꯆꯤꯟꯖꯔꯦ꯫ ꯑꯗꯨꯒ ꯍꯧꯖꯤꯛ ꯃꯈꯨꯝꯁꯦ ꯈꯨꯝꯖꯤꯜꯂꯒ ꯍꯤꯟꯖꯥꯡꯁꯦ ꯐꯖꯅ ꯁꯧꯍꯜꯂꯁꯦꯕꯀꯣ꯫ ꯑꯗꯣ ꯈꯔ ꯈꯔꯁꯨ ꯍꯤꯟꯖꯥꯡꯁꯦ ꯁꯧꯕ ꯍꯧꯒꯠꯂꯛꯑꯦ꯫ ꯌꯦꯡꯉꯨ ꯃꯌꯥꯝ, ꯍꯤꯟꯖꯥꯡꯁꯦ ꯁꯧꯕ ꯍꯧꯒꯠꯂꯛꯑꯦꯀꯣ꯫ ꯑꯗꯣ ꯁꯨꯃꯥꯏꯅꯗꯤ ꯌꯥꯗꯦ, ꯐꯖꯅ ꯁꯧꯒꯠꯂꯛꯑꯦ ꯍꯥꯏꯕ ꯀꯥꯟꯗꯨꯒ ꯃꯈꯨꯝꯁꯦ ꯍꯥꯡꯗꯣꯛꯑꯦ꯫ ꯍꯥꯡꯗꯣꯛꯑꯒ ꯑꯍꯥꯟꯕꯗ ꯑꯩ ꯑꯃꯨꯛ ꯑꯁꯤꯒ ꯉꯁꯥꯏ ꯉꯧꯔꯒ ꯊꯝꯈꯤꯕ ꯄꯤꯁꯁꯤꯡꯗꯣ, ꯉꯥꯒꯤ ꯄꯤꯁꯁꯤꯡꯗꯣ ꯑꯗꯨ ꯑꯃꯨꯛ ꯑꯩ ꯍꯥꯞꯆꯤꯟꯒꯅꯤ꯫ ꯑꯗꯣ ꯑꯁꯤ ꯁꯨꯃꯥꯏꯅ ꯇꯧꯔꯒ ꯄꯤꯁꯁꯦ ꯍꯥꯞꯆꯤꯜꯂꯦ ꯃꯌꯥꯝ꯫ ꯑꯗꯣ ꯑꯁꯤꯒ ꯃꯇꯔꯁꯨ ꯂꯩꯔꯤꯀꯣ꯫ ꯉꯥꯁꯦ ꯍꯥꯞꯇ꯭ꯔꯤꯉꯩꯗ ꯃꯇꯔꯁꯦ ꯍꯥꯟꯅ ꯍꯥꯞꯆꯤꯜꯂꯦ꯫ ꯑꯗꯣ ꯑꯁꯤ ꯑꯃꯨꯛ ꯉꯥꯁꯦ ꯍꯥꯞꯆꯤꯜꯂꯦ꯫ ꯉꯥꯁꯤꯒ ꯃꯇꯔꯁꯤꯒꯁꯦ ꯄꯨꯟꯅ ꯇꯥꯏꯃꯤꯡ ꯑꯃꯗ ꯍꯥꯞꯆꯤꯜꯂꯒ ꯁꯨꯃꯥꯏꯅ ꯇꯧꯔꯒ ꯉꯥꯏꯍꯥꯛ ꯁꯧꯍꯜꯂꯒꯦ꯫ ꯁꯧꯍꯜꯂꯒ ꯃꯇꯔꯁꯦ ꯃꯀꯨꯁꯦ ꯑꯅꯧꯕꯗꯣ ꯈꯜꯂꯒ ꯑꯩꯅ ꯍꯥꯞꯆꯤꯟꯕꯅꯦꯕꯀꯣ꯫ ꯑꯗꯨꯒ ꯁꯨꯃꯥꯏꯅ ꯇꯧꯔꯒ ꯉꯥꯏꯍꯥꯛ ꯑꯃꯨꯛ ꯈꯨꯝꯖꯤꯜꯂꯒ ꯁꯧꯍꯜꯂꯦ꯫ ꯐꯖꯅ ꯃꯔꯩ ꯃꯨꯟꯅ ꯁꯧꯔꯛꯑꯦ ꯍꯥꯏꯕ ꯀꯥꯟꯗꯨꯒ ꯑꯃꯨꯛꯀ ꯑꯃꯨꯛ ꯃꯈꯨꯝꯁꯦ ꯍꯥꯡꯗꯣꯛꯑꯒꯦꯀꯣ꯫ ꯉꯥꯏꯍꯥꯛꯀ ꯃꯈꯨꯝ ꯍꯥꯡꯗꯣꯛ, ꯉꯥꯏꯍꯥꯛꯀ ꯃꯈꯨꯝ ꯈꯨꯝꯖꯤꯟꯕꯗꯣ ꯇꯧꯔꯤꯌꯦ ꯑꯩꯒꯤꯁꯦ꯫ ꯑꯗꯣ ꯑꯥꯂꯨꯁꯦ ꯈꯔ ꯃꯨꯜꯂꯛꯑꯦ꯫ ꯌꯦꯡꯉꯨꯁꯦ, ꯑꯥꯂꯨꯁꯤꯅ ꯃꯨꯜꯂꯛꯑꯦ ꯍꯥꯏꯕ ꯀꯥꯟꯗꯨꯒ ꯐꯨꯜꯀꯣꯕꯤꯁꯤꯗꯤ ꯍꯧꯖꯤꯛ ꯌꯥꯝꯅ ꯁꯤꯖꯟꯅꯤꯅꯀꯣ, ꯌꯥꯝꯅ ꯅꯧꯔꯤ, ꯌꯥꯝꯅ ꯀꯨꯏꯅ ꯆꯪꯗꯦ ꯃꯥꯁꯦ ꯃꯨꯟꯕꯁꯦ꯫ ꯑꯗꯨꯅ ꯐꯨꯜꯀꯣꯕꯤꯁꯦ ꯐꯖꯅ ꯇꯧꯅ ꯑꯩꯅ ꯁꯨꯃꯥꯏꯅ ꯍꯥꯞꯆꯜꯂꯦ꯫ ꯍꯥꯏꯗꯤ ꯐꯨꯜꯀꯣꯕꯤꯁꯦ ꯍꯥꯞꯆꯜꯂꯒ ꯂꯣꯏꯅ ꯇꯣꯏꯈ꯭ꯔꯒꯗꯤ ꯍꯤꯟꯖꯥꯡꯁꯦ ꯆꯔꯥ ꯆꯔꯥꯔꯒ ꯍꯥꯎꯇꯕ ꯑꯗꯨꯃꯥꯏꯅ ꯇꯧꯔꯦꯕꯀꯣ꯫ ꯑꯗꯣ ꯐꯨꯜꯀꯣꯕꯤꯁꯤꯁꯨ ꯆꯥꯅꯤꯡꯕ, ꯑꯗꯣ ꯇꯣꯏꯁꯨ ꯇꯣꯏꯍꯜꯂꯔꯣꯏꯗꯕ, ꯉꯥꯒꯤ ꯔꯣꯁꯇꯣ ꯆꯪꯉꯕꯅꯤꯅ ꯍꯥꯎꯔꯦꯗꯅꯀꯣ꯫ ꯑꯗꯨꯗꯨꯅ ꯐꯨꯜꯀꯣꯕꯤꯁꯦ ꯍꯥꯞꯆꯜꯂꯒ ꯉꯥꯏꯍꯥꯛ ꯐꯨꯠꯂꯒꯦ꯫ ꯐꯨꯜꯀꯣꯕꯤꯁꯦ ꯍꯥꯞꯆꯜꯂꯒ ꯑꯩꯅ ꯃꯊꯛꯇꯒꯤ ꯑꯃꯨꯛ ꯍꯤꯟꯖꯥꯡꯒꯤ ꯃꯍꯤꯁꯦ ꯈꯔ ꯈꯔ ꯆꯥꯏꯁꯜꯂꯤꯅꯦꯕꯀꯣ, ꯍꯥꯏꯗꯤ ꯍꯤꯟꯖꯥꯡꯅ ꯃꯨꯟꯅꯕꯒꯤ, ꯔꯣꯁꯇ ꯆꯪꯅꯕꯒꯤ ꯍꯥꯏꯅ ꯈꯜꯂꯒ ꯁꯨꯝ ꯁꯨꯃꯥꯏꯅ ꯇꯧꯅ ꯍꯥꯞꯆꯜꯂꯦ꯫ ꯑꯗꯨꯒ ꯉꯥꯏꯍꯥꯛ ꯐꯨꯠꯂꯒꯦ꯫ ꯑꯁꯤ ꯌꯥꯝ ꯌꯥꯡꯅ ꯃꯨꯟꯒꯅꯤꯀꯣ꯫ ꯑꯗꯣ ꯐꯨꯜꯀꯣꯕꯤꯁꯦ ꯍꯥꯞꯄꯒ ꯑꯁꯤꯇꯁꯨ ꯂꯣꯏꯗ꯭ꯔꯤ, ꯑꯇꯩꯁꯨ ꯁꯕꯖꯤ ꯂꯩꯔꯤꯀꯣ꯫ ꯃꯇꯔ ꯈꯔ ꯃꯀꯨ ꯈꯣꯛꯇꯣꯛꯑꯒ ꯈꯥꯏꯗꯣꯛꯑ ꯊꯝꯍꯧꯔꯦꯕꯀꯣ꯫ ꯃꯇꯔꯁꯦ ꯌꯥꯝꯅ ꯌꯥꯡꯅ ꯃꯨꯜꯂꯤ, ꯃꯥꯗꯤ ꯃꯤꯅꯤꯠ 2 ꯐꯥꯎꯕ ꯆꯪꯗꯦ꯫ ꯑꯗꯨꯅ ꯍꯤꯟꯖꯥꯡꯁꯤꯅ ꯃꯨꯜꯂꯛꯑꯦ ꯍꯥꯏꯕ ꯇꯥꯟꯖꯥꯗꯨꯒ ꯑꯩꯅ ꯃꯇꯔꯁꯤꯃꯨꯛ ꯈꯔ ꯍꯥꯞꯆꯜꯂꯦ ꯃꯌꯥꯝ꯫ ꯑꯗꯣ ꯌꯦꯡꯉꯨ, ꯍꯤꯟꯖꯥꯡꯁꯦ ꯃꯨꯜꯂꯛꯑꯦ꯫ ꯐꯨꯜꯀꯣꯕꯤꯁꯦ ꯀꯌꯥꯝ ꯐꯖꯅ ꯃꯨꯜꯂꯤꯅꯣ ꯌꯦꯡꯉꯨ ꯃꯌꯥꯝꯁꯦ, ꯃꯨꯟꯗ꯭ꯔꯒ꯫ ꯑꯗꯨꯒ ꯃꯇꯔꯁꯤꯁꯨ ꯑꯩꯅ ꯈꯔ ꯊꯨꯒꯥꯏꯔꯒ ꯌꯦꯡꯍꯟꯒꯦꯕꯀꯣ꯫ ꯑꯗꯣ ꯁꯨꯃꯥꯏꯅ ꯇꯧꯔꯒ ꯃꯇꯔꯁꯤꯁꯨ ꯌꯥꯝ ꯐꯖꯅ ꯃꯨꯜꯂꯦ꯫ ꯑꯗꯣ ꯍꯤꯟꯖꯥꯡꯁꯤꯒ ꯍꯥꯞꯄꯤꯕ ꯁꯕꯖꯤ ꯃꯁꯤꯡꯁꯦ ꯌꯥꯝꯃꯤꯀꯣ꯫ ꯑꯥꯂꯨꯁꯨ ꯍꯥꯞꯄꯤ, ꯀꯣꯕꯤꯁꯨ ꯍꯥꯞꯄꯤ, ꯐꯨꯜꯀꯣꯕꯤꯁꯨ ꯍꯥꯞꯄꯦ, ꯃꯇꯔꯁꯨ ꯍꯥꯞꯄꯦ꯫ ꯍꯤꯟꯖꯥꯡꯁꯦ ꯐꯥꯏꯅꯦꯜꯂꯤ ꯂꯣꯏꯔꯦ꯫ ꯑꯩꯅ ꯊꯝꯒꯗꯕ ꯃꯍꯤꯒꯤ ꯆꯥꯡꯗꯣ ꯊꯝꯃꯒ ꯐꯗꯤꯒꯣꯝ ꯈꯔ ꯆꯥꯏꯁꯜꯂꯦ꯫ ꯐꯗꯤꯒꯣꯝꯁꯦ ꯍꯥꯞꯄ ꯃꯇꯨꯡꯗꯁꯨ ꯍꯤꯟꯖꯥꯡ ꯃꯍꯤꯁꯤꯅ ꯃꯊꯛꯇꯩ ꯈꯔ ꯈꯔ ꯆꯥꯏꯁꯜꯂꯦ꯫ ꯑꯗꯩꯗꯤ ꯐꯥꯏꯅꯦꯜꯂꯤ ꯍꯤꯟꯖꯥꯡꯁꯦ ꯂꯣꯏꯔꯕꯅꯤꯅ ꯍꯤꯟꯖꯥꯡꯁꯦ ꯑꯩ ꯁꯨꯃꯥꯏꯅ ꯇꯧꯔꯒ ꯈꯥꯏꯗꯣꯛꯑꯦꯕꯀꯣ꯫ ꯑꯗꯣ ꯑꯥꯂꯨꯁꯨ, ꯐꯨꯜꯀꯣꯕꯤꯁꯨ, ꯑꯣꯜ ꯀꯣꯕꯤꯁꯨ ꯂꯣꯏꯅ ꯀꯥꯏꯗꯕꯤꯗ, ꯍꯥꯏꯗꯤ ꯇꯣꯏꯊꯗꯕꯤꯗ ꯂꯣꯏꯅ ꯂꯩꯔꯦꯕꯀꯣ꯫ ꯑꯁꯦ ꯃꯌꯥꯝ, ꯉꯁꯤꯒꯤ ꯑꯩꯅ ꯊꯣꯡꯉꯤꯕ ꯍꯤꯟꯖꯥꯡꯁꯦ ꯍꯥꯎꯒꯗ꯭ꯔꯥ ꯃꯌꯥꯝ? ꯑꯇꯣꯞꯄ ꯑꯩꯒ ꯂꯩꯃꯤꯟꯅꯕ ꯏꯆꯤꯟ ꯏꯅꯥꯎꯁꯤꯡꯗꯤ ꯉꯥ ꯊꯣꯡꯕꯗ ꯁꯕꯖꯤꯁꯨ ꯌꯥꯝ ꯍꯥꯞꯄꯒ ꯊꯣꯡꯕꯁꯦ ꯃꯣꯏ ꯈꯪꯗꯦꯕꯀꯣ꯫ ꯑꯗꯣ ꯑꯩꯅ ꯁꯨꯝ ꯚꯤꯗꯤꯑꯣꯁꯦ ꯃꯇꯦꯛ ꯑꯃ ꯁꯤꯌꯥꯔ ꯇꯧꯖꯔꯦ ꯃꯌꯥꯝ꯫ ꯑꯗꯣ ꯉꯄꯥꯏ ꯊꯣꯡꯕꯅꯤꯅ ꯉꯥꯁꯤꯁꯨ ꯇꯣꯏꯍꯟꯗ꯭ꯔꯦ, ꯃꯔꯨꯗꯣ ꯇꯣꯏꯔꯒꯗꯤ ꯆꯥꯕꯗ ꯀꯤꯖꯩꯀꯣ, ꯃꯔꯨ ꯌꯥꯝꯅ ꯌꯥꯎꯕ ꯉꯥꯅꯤꯅ꯫ ꯑꯁꯨꯃꯥꯏꯅ ꯇꯧꯅ ꯉꯁꯤ ꯑꯩꯅ ꯊꯣꯡꯖꯕ ꯉꯄꯥꯏ ꯊꯣꯡꯕꯁꯦ ꯃꯌꯥꯝꯗꯁꯨ ꯁꯤꯌꯥꯔ ꯇꯧꯔꯦ꯫ ꯂꯣꯏꯔꯕꯅꯤꯅ ꯀꯩꯅꯣ ꯃꯌꯥꯝ, ꯂꯣꯏꯔꯦ, ꯍꯤꯟꯖꯥꯡꯁꯦ ꯊꯣꯡꯕ ꯂꯣꯏꯔꯕꯅꯤꯅ ꯑꯩꯁꯨ ꯆꯥꯅꯕꯒꯤ ꯊꯧꯔꯥꯡ ꯇꯧꯔꯒꯦ ꯃꯌꯥꯝ꯫ Thank you, bye ꯃꯌꯥꯝ꯫